Merry Christmas mayambu ꯑꯩꯈꯣꯏꯒꯤ ꯀꯟꯕꯤꯕ ꯃꯄꯨ ꯄ꯭ꯔꯚꯨ ꯖꯤꯁꯨ ꯈ꯭ꯔꯤꯁꯇꯒꯤ ꯃꯤꯡꯗ ꯑꯩꯅ ꯈꯨꯔꯨꯝꯖꯔꯤ ꯏꯁꯣꯔꯒꯤ ꯋꯥꯍꯩ ꯄꯥꯊꯣꯛꯆꯒꯦ ꯇꯥꯃꯤꯟꯅꯁꯤ ꯂꯨꯛ ꯄꯟꯗꯨꯞ ꯑꯃ ꯄꯗ 38ꯗꯒꯤꯅ 35 ꯐꯥꯎꯕ ꯇꯥꯁꯤ ꯅꯍꯥꯛ ꯈꯣꯏꯖꯤ ꯈꯥꯗ ꯃꯤꯇꯝꯗꯨꯅ ꯅꯆꯥꯅꯨꯄꯥ ꯑꯃ ꯄꯣꯛꯀꯅꯤ ꯅꯍꯥꯛꯅ ꯃꯥꯒꯤ ꯃꯤꯡ ꯖꯤꯁꯨ ꯊꯣꯟꯒꯅꯤ ꯏꯕꯨꯡꯉꯣ ꯑꯁꯤ ꯃꯇꯤꯛ ꯆꯥꯎꯒꯅꯤ ꯑꯃꯁꯨꯡ ꯄꯨꯝꯍꯦꯟ ꯍꯦꯟꯕ ꯑꯗꯨꯒꯤ ꯃꯆꯥꯅꯨꯄꯥ ꯀꯧꯒꯅꯤ ꯏꯁꯣꯔꯅ ꯃꯄꯥ ꯗꯥꯕꯤꯠ ꯅꯤꯡꯊꯧꯒꯤ ꯁꯤꯡꯍꯥꯁꯟ ꯄꯤꯕꯤꯒꯅꯤ ꯏꯕꯨꯡꯉꯣꯅ ꯂꯣꯝꯕ ꯅꯥꯏꯗꯅ ꯖꯥꯀꯣꯕꯀꯤ ꯙꯔꯥꯗ ꯄꯥꯟꯒꯅꯤ ꯃꯍꯥꯛꯀꯤ ꯂꯩꯕꯥꯛ ꯑꯗꯨ ꯂꯣꯝꯕ ꯅꯥꯏꯔꯣꯏ ꯃꯦꯔꯤꯅ ꯗꯨꯠ ꯑꯗꯨꯗ ꯍꯥꯏꯔꯛꯏ ꯑꯩꯗꯤ ꯌꯨꯝ ꯄꯥꯟꯗ꯭ꯔꯤꯕꯤꯅꯤ ꯃꯁꯤ ꯀꯔꯝꯅ ꯑꯣꯏꯕ ꯌꯥꯒꯗꯒꯦ ꯗꯨꯠ ꯑꯗꯨꯅ ꯈꯨꯝꯂꯛꯏ ꯊꯋꯥꯏ ꯑꯁꯦꯡꯕꯅ ꯅꯉꯣꯟꯗ ꯂꯦꯡꯊꯕꯤꯔꯛꯀꯅꯤ ꯏꯁꯣꯔꯒꯤ ꯄꯥꯡꯒꯜꯅ ꯅꯉꯣꯟꯗ ꯂꯩꯕꯤꯒꯅꯤ ꯃꯔꯝ ꯑꯗꯨꯒꯤꯗꯃꯛ ꯄꯣꯛꯀꯗꯕ ꯑꯉꯥꯡ ꯑꯗꯨ ꯑꯁꯦꯡꯕ ꯏꯁꯣꯔꯒꯤ ꯃꯆꯥ ꯀꯧꯒꯅꯤ ꯇꯥꯃꯤꯟꯅꯈ꯭ꯔꯕ ꯋꯥꯍꯩ ꯏꯁꯣꯔꯅ ꯕꯣꯔ ꯄꯤꯅꯕꯤꯕ ꯑꯣꯏꯁꯅꯨ ꯑꯥꯃꯦꯟ ꯉꯁꯤꯒꯤ ꯅꯨꯃꯤꯠ ꯑꯁꯤꯗ ꯑꯩꯒꯤ ꯁꯔꯃꯣꯟ ꯑꯁꯤ ꯈ꯭ꯔꯤꯁꯃꯥꯁ ꯍꯥꯏꯅ ꯊꯝꯖꯕꯅꯤ ꯑꯣꯖꯥꯁꯤꯡ ꯑꯃꯗꯤ ꯏꯆꯤꯜ ꯏꯅꯥꯎꯁꯤꯡ ꯈ꯭ꯔꯤꯁꯃꯥꯁ ꯍꯥꯏꯕꯁꯤ ꯀꯔꯤꯅꯣ ꯍꯥꯏꯕꯁꯤꯒꯤ ꯃꯇꯥꯡꯗ ꯇꯦꯜꯂꯞꯅ ꯈꯖꯤꯛꯇꯪ ꯉꯁꯤꯒꯤ ꯅꯨꯃꯤꯠ ꯑꯁꯤꯗ ꯑꯩ ꯍꯥꯏꯗꯣꯛꯆꯒꯦ ꯑꯩꯈꯣꯏꯅ ꯀꯔꯤꯒꯨꯝꯕ ꯊꯧꯔꯝ ꯑꯃꯗ ꯆꯠꯂꯒ ꯈꯔ ꯊꯦꯡꯅ ꯊꯨꯡꯂꯨꯕꯒꯤ ꯃꯔꯝꯅ ꯆꯥꯅꯕ ꯊꯛꯅꯕ ꯐꯪꯗꯕ ꯍꯥꯏꯕꯁꯦ ꯌꯥꯝꯅ ꯅꯨꯡꯉꯥꯏꯇꯕ ꯊꯧꯗꯣꯛꯅꯤ ꯑꯁꯨꯝ ꯆꯥꯗ ꯊꯛꯇꯅ ꯍꯜꯂꯛꯄ ꯇꯥꯔꯕꯗꯤ ꯑꯃꯨꯛꯀ ꯍꯦꯟꯅ ꯑꯩꯈꯣꯏꯒꯤ ꯄꯨꯛꯅꯤꯡ ꯅꯨꯡꯉꯥꯏꯇꯕ ꯋꯥꯐꯝꯅꯤ ꯑꯩꯅ ꯃꯁꯤ ꯍꯥꯏꯖꯕꯒꯤ ꯃꯔꯝꯗꯤ ꯈ꯭ꯔꯤꯁꯃꯥꯁ ꯁꯦꯂꯦꯕ꯭ꯔꯦꯁꯟ ꯑꯁꯤꯗ ꯈ꯭ꯔꯤꯁꯃꯥꯁꯀꯤ ꯅꯨꯡꯒꯤ ꯑꯣꯏꯕ ꯑꯔꯊꯗꯨ ꯈꯪꯗ꯭ꯔꯒꯗꯤ ꯌꯥꯝꯅ ꯅꯨꯡꯉꯥꯏꯇꯕ ꯋꯥꯐꯝꯅꯤ ꯈ꯭ꯔꯤꯁꯃꯥꯁ ꯅꯨꯃꯤꯠꯇ ꯊꯧꯔꯥꯡ ꯂꯥꯡꯂꯤꯕ ꯃꯌꯥꯝ ꯗꯦꯀꯣꯔꯦꯁꯟ ꯃꯌꯥꯝ ꯑꯁꯦ ꯇꯁꯦꯡꯕꯗꯤ ꯄ꯭ꯔꯚꯨ ꯖꯤꯁꯨꯒꯤ ꯄꯨꯟꯁꯤꯒ ꯊꯣꯏꯗꯣꯛꯅ ꯃꯔꯤ ꯂꯩꯅꯕ ꯅꯠꯇꯦ ꯃꯥꯒꯤ ꯇꯥꯛꯄꯤ ꯇꯝꯕꯤꯕꯗꯨꯒ ꯃꯔꯤ ꯂꯩꯅꯗꯦ ꯃꯁꯤꯗꯤ ꯁꯨꯞꯅꯇꯒꯤ ꯁꯦꯂꯦꯕ꯭ꯔꯦꯁꯟ ꯑꯁꯤꯒꯤ ꯄꯥꯔꯠ ꯑꯃꯅꯤ ꯃꯍꯥꯛꯅ ꯇꯥꯏꯕꯪꯗ ꯂꯥꯛꯄ ꯃꯥꯒꯤ ꯋꯥ ꯄꯥꯎ ꯃꯁꯤ ꯄꯨꯝꯕ ꯌꯥꯝꯅ ꯂꯨꯔꯕ ꯈꯟꯊꯅꯤꯡꯉꯥꯏ ꯑꯣꯏꯔꯕ ꯋꯥꯐꯝ ꯑꯃꯅꯤ ꯂꯨꯛ ꯄꯟꯗꯨꯞ ꯑꯃꯗ ꯍꯥꯏꯕ ꯃꯇꯨꯡ ꯏꯟꯅ ꯁꯔꯒꯗꯨꯠꯅ ꯃꯔꯤꯌꯥꯝꯗ ꯑꯍꯥꯟꯕ ꯑꯣꯏꯅ ꯖꯤꯁꯨ ꯄꯣꯛꯄꯒꯤ ꯋꯥꯐꯝ ꯑꯁꯦ ꯈꯪꯍꯟꯈꯤ ꯑꯗꯨꯝ ꯑꯣꯏꯅꯃꯛ ꯑꯔꯤꯕ ꯋꯥꯂꯦꯞꯅꯕ ꯑꯁꯤꯗꯗꯤ ꯖꯤꯁꯨ ꯄꯣꯛꯀꯗꯕꯒꯤ ꯋꯥꯐꯝꯁꯤ ꯃꯥꯏꯆꯧꯁꯤꯡꯅ ꯃꯁꯤꯡ ꯊꯤꯉꯝꯗꯅ ꯐꯣꯡꯗꯣꯛꯈꯤ ꯑꯗꯨꯝ ꯑꯣꯏꯅꯃꯛ ꯑꯔꯤꯕ ꯋꯥꯂꯦꯞꯅꯕꯒꯤ ꯑꯔꯣꯏꯕ ꯂꯥꯏꯔꯤꯛ ꯃꯥꯂꯥꯈꯤ ꯑꯃꯁꯨꯡ ꯑꯅꯧꯕ ꯋꯥꯂꯦꯞꯅꯕꯒꯤ ꯑꯍꯥꯟꯕ ꯂꯥꯏꯔꯤꯛ ꯃꯥꯊꯤꯒꯤ ꯃꯔꯛ ꯑꯁꯤꯗ ꯆꯍꯤ 150ꯃꯨꯛ ꯃꯄꯨ ꯏꯕꯨꯡꯉꯣꯅ ꯇꯨꯃꯤꯟꯅ ꯂꯩꯈꯤꯕꯅꯤ ꯃꯤꯑꯣꯏ ꯀꯅꯥ ꯑꯃꯠꯇꯗ ꯋꯥ ꯑꯃꯠꯇ ꯐꯣꯡꯗꯣꯛꯈꯤꯗꯦ ꯑꯁꯨꯝꯅ ꯃꯇꯝ ꯁꯥꯡꯅ ꯇꯨꯃꯤꯟꯅ ꯂꯩꯔꯨꯔꯕ ꯃꯇꯨꯡꯗ ꯖꯤꯁꯨ ꯄꯣꯛꯀꯗꯕꯒꯤ ꯋꯥꯐꯝ ꯑꯁꯦ ꯂꯩꯁꯥꯕꯤ ꯑꯁꯦꯡꯕꯤ ꯃꯔꯤꯌꯥꯝꯗ ꯅꯣꯡꯃ ꯏꯈꯪ ꯈꯪꯍꯧꯗꯅ ꯁꯔꯒꯗꯨꯠ ꯒꯥꯕ꯭ꯔꯤꯌꯦꯜꯅ ꯂꯥꯛꯂꯦ ꯍꯥꯏꯔꯒ ꯐꯣꯡꯗꯣꯛꯈꯤꯕꯅꯤ ꯃꯇꯥꯡ ꯑꯁꯤꯗ ꯁꯔꯒꯗꯨꯠꯅ ꯍꯥꯏꯕꯁꯦ ꯅꯍꯥꯛ ꯃꯤꯔꯣꯟꯗꯨꯅ ꯅꯆꯥꯅꯨꯄꯥ ꯑꯃ ꯄꯣꯛꯀꯅꯤ ꯃꯥꯒꯤ ꯃꯃꯤꯡ ꯖꯤꯁꯨ ꯊꯣꯟꯒꯅꯤ ꯃꯍꯥꯛ ꯃꯇꯤꯛ ꯆꯥꯎꯒꯅꯤ ꯏꯍꯦꯟ ꯍꯦꯟꯕ ꯑꯗꯨꯒꯤ ꯃꯆꯥꯅꯨꯄꯥ ꯀꯧꯒꯅꯤ ꯏꯕꯨꯡꯉꯣꯒꯤ ꯂꯩꯕꯥꯛ ꯑꯗꯨ ꯂꯣꯝꯕ ꯅꯥꯏꯔꯣꯏ ꯑꯁꯨꯝꯅ ꯍꯥꯏꯈꯤꯕꯅꯤ ꯈꯟꯗꯨꯅ ꯌꯦꯡꯁꯤ ꯉꯁꯤꯗꯒꯤ ꯆꯍꯤ 2000ꯒꯤ ꯃꯃꯥꯡꯗ ꯂꯩꯁꯥꯕꯤ ꯑꯃꯒꯤ ꯃꯊꯛꯇ ꯊꯨꯡꯈꯤꯕ ꯋꯥ ꯄꯥꯎ ꯑꯁꯤ ꯃꯔꯤꯌꯥꯝꯒꯤꯗꯃꯛꯇ ꯌꯥꯝꯅ ꯈꯟꯊꯅꯤꯡꯉꯥꯏꯅꯤ ꯑꯗꯨꯕꯨ ꯃꯔꯤꯌꯥꯝꯅꯗꯤ ꯏꯕꯨꯡꯉꯣꯒꯤ ꯅꯤꯡꯕ ꯃꯇꯨꯡ ꯏꯟꯅ ꯏꯊꯛꯇ ꯊꯨꯡꯕ ꯑꯣꯏꯁꯅꯨ ꯍꯥꯏꯅ ꯍꯥꯏꯈꯤꯕꯅꯤ ꯑꯁꯨꯝꯅ ꯃꯍꯥꯛꯅ ꯖꯤꯁꯨꯕꯨ ꯄꯣꯛꯈꯤꯕꯅꯤ ꯄꯗ 35 ꯑꯁꯤꯗ ꯄꯣꯛꯀꯗꯕ ꯑꯁꯦꯡꯕ ꯑꯗꯨ ꯏꯁꯣꯔꯒꯤ ꯃꯆꯥꯅꯤꯄꯥ ꯀꯧꯒꯅꯤ ꯃꯁꯤꯅ ꯇꯥꯛꯄꯁꯤ ꯕꯥꯏꯑꯣꯂꯣꯖꯤꯀꯦꯜꯒꯤ ꯑꯣꯏꯕ ꯑꯉꯥꯡ ꯅꯠꯇꯦ ꯍꯥꯏꯕꯁꯤꯅꯤ ꯊꯋꯥꯏ ꯑꯣꯏꯕ ꯄꯥꯡꯒꯜꯂꯕ ꯁꯛꯎꯗꯕ ꯑꯁꯦꯡꯕ ꯃꯄꯨ ꯏꯕꯨꯡꯉꯣꯗꯨꯅ ꯍꯛꯆꯥꯡ ꯑꯣꯏꯅ ꯁꯥꯌꯣꯜꯂꯛꯄꯅꯤ ꯐꯨꯜꯅꯦꯁ ꯑꯣꯊꯣꯔꯤꯇꯤ ꯑꯣꯏꯕ ꯍꯥꯏꯕꯗꯤ ꯄ꯭ꯔꯦꯁꯤꯗꯦꯟ ꯄ꯭ꯔꯥꯏꯝ ꯃꯤꯅꯤꯁꯇꯔꯒꯨꯝꯅ ꯃꯥꯒꯤ ꯄꯣꯁ ꯑꯗꯨꯒꯤ ꯄꯋꯥꯔ ꯑꯣꯊꯣꯔꯤꯇꯤ ꯂꯩꯕ ꯑꯗꯨꯒꯨꯝꯅ ꯃꯤ ꯑꯣꯏꯅ ꯄꯣꯛꯂꯕꯁꯨ ꯃꯄꯨ ꯏꯕꯨꯡꯉꯣꯅ ꯁꯥꯌꯣꯜꯂꯛꯄ ꯃꯄꯨ ꯏꯕꯨꯡꯉꯣꯒꯤ ꯃꯇꯤꯛ ꯃꯒꯨꯟ ꯆꯞ ꯆꯥꯅ ꯆꯦꯟꯕ ꯃꯆꯥꯅꯤꯄꯥ ꯖꯤꯁꯨꯅꯤ ꯃꯥꯒꯤ ꯂꯩꯕꯥꯛ ꯑꯗꯣ ꯂꯣꯝꯕ ꯅꯥꯏꯔꯣꯏ ꯍꯥꯏꯅ ꯁꯔꯒꯗꯨꯠꯅ ꯍꯥꯏꯔꯤ ꯑꯩꯈꯣꯏ ꯋꯥꯈꯜ ꯇꯧꯁꯤ ꯄ꯭ꯔꯤꯊꯤꯕꯤꯁꯤꯗ ꯆꯍꯤ 2000ꯒꯤ ꯃꯅꯨꯡ ꯑꯁꯤꯗ ꯑꯩꯈꯣꯏ ꯌꯦꯡꯁꯤ ꯍꯥꯏꯕ ꯄ꯭ꯔꯤꯊꯤꯕꯤꯁꯤꯗ ꯈ꯭ꯋꯥꯏꯗꯒꯤ ꯆꯥꯎꯕ ꯂꯩꯕꯥꯛꯁꯦ ꯔꯁꯤꯌꯥꯅꯤ ꯃꯊꯪꯗ ꯁꯨꯝ ꯑꯩꯈꯣꯏꯅ ꯌꯦꯡꯂꯕꯗꯤ ꯀꯅꯥꯗꯥ ꯑꯣꯁꯇ꯭ꯔꯦꯂꯤꯌꯥ ꯑꯐ꯭ꯔꯤꯀꯥ ꯌꯨꯔꯣꯞ ꯑꯦꯁꯤꯌꯥ ꯂꯩꯕꯥꯛꯁꯤꯡ ꯑꯁꯤꯗ ꯃꯥꯒꯤ ꯂꯩꯕꯥꯛꯁꯦ ꯆꯥꯎꯈꯠꯄꯒꯤ ꯉꯁꯤ ꯐꯥꯎꯕ ꯂꯣꯝꯕ ꯅꯥꯏꯗꯦ ꯆꯥꯎꯈꯠꯄ ꯂꯦꯞꯇꯦ ꯑꯁꯨꯝ ꯂꯦꯞꯇꯅ ꯆꯥꯎꯈꯠꯂꯤꯕꯅꯤ ꯖꯤꯁꯨꯅ ꯃꯐꯝ ꯂꯥꯞꯅ ꯆꯠꯇꯨꯅ ꯃꯥꯒꯤ ꯋꯥ ꯄꯥꯎ ꯑꯗꯨ ꯁꯟꯗꯣꯛꯈꯤꯗꯦ ꯃꯥꯒꯤ ꯄꯣꯛꯐꯝ ꯑꯗꯨꯗꯒꯤ ꯆꯥꯎꯔꯥꯛꯅ 70 ꯀꯤꯂꯣꯃꯤꯇꯔꯒꯤ ꯔꯦꯗꯤꯌꯁꯀꯤ ꯃꯅꯨꯡ ꯈꯛꯇꯗ
mahakna magi waphao to shandokhibani adubu ngasi phawba magi mingchat matik magun malem sinba thungli chakhatpagi loba naide sargadutna Mariam da haikiba wafam to ngasi su leptana thungli ibungo magi leibaki praja prithibi sin thungna leiribani prithibi gi leibak pumbana jati pumbana ngasi gi Christmas gi thoram se pangthoklibani masina takpase Jisu se social political gi leader natti mahak se sarga gi oiba matik magun chenbani adunabu chahi lising ani gi manung asida prithibi pumba sin thungkribani magi ningthau leibak ase sandoknabagi damakta thangta sagon samu khongmi lanmi gi mathau ta de magi wahi thungkhiba mafam aduda mi singna ibungo gi mamangda khuru khuda kunduna thamoi gi ningthau oina lawsimjakhibani ngasi prithibi gi jati khudingna lon khuding mangna Jisubu thagalli Jisubu khurumdaba mabu thagattaba adugumba community amatta taimangpana sida ngasi di leite machi yamna challenging oiba wafamni prithibi gi lon khuding makta magi thagat isei leiri lon khuding makta Bible leiri aikoi pak chawna aikoi khara khoi pukning je yamna pak chawna aikoi khanthaminasi ngasi aikoi icham chamba mioi amagi birthday gi celebration yawba lakpa natti aphawba kalakar aphawba dharma guru aphawba kabi scientist amagi adugumba maming chatlaba mi singi makhoi gi pokpa numit ki thoram pangthokpada yawba lakpa natti saudaba taibang sembiba mapu hakchang oina sayol lakpa Prabhu Jisu gi pokpa numit pu celebration gi damakta aikoi laklibani aduga wafam amana magi machinna haidoklamma wafam ase yamde khajiktani anoba walepna base munna parabadi mahakna hairamba wafam singdo punna tasillaga thamlabadi madu singdo parabadi minute nifu yanghai gi manungda paba loigadaba wahi sing khaktani adubu magi ten khraba wahi khara do prithibi gi mioi million na numit khudingi country khuding makta jati khuding makta shandokli magi million bu hen wang thangatli bani prithibi gi oina mithoi mihen sing maming chatlaba university gi oja sing scientist sing na world gi oina top position da leiriba mi sing na Jisu bu shandokli bani mabu thagatli bani school college tamkhidaba ibungo magi wahi sing do taibang pan bagi hai sing laba lairik laisu da top oiraba adugumba mioi sing na ibungo mabu lepa leitana shandokli masini Prabhu Jisu ase aikoi mayam mahaki pokpa numit Christmas celebration gi damakta laklibani haiba aikoi khangsi maram masina thawai gi oiba chinjak ase phangdaduna aikhoina ngasi hankhiba tarabadi Christmas gi artha thoktre ahanba Johan panduk mari gi mapanda maramdi ibungo mahangna aikhoibu hana nungsibire ana haibani masigi wafam sida praman oina aina thamjaningba wafamdi science na hairi karigumba pot ama mafam amada thambada karigumba natraga kanagumba amana lenghanri phawba pot ado mafam aduda asum lengdana matam chupagi oina lengdana leigani yana haibani masi tasengbadi Newton law haibaduni Bible na hairi ishor di asengbani miyoi badi papi ni pap ta luptu na taduna leiribani pap asida khoi hinglaga leiribani miyoi bagi buddhi na pangal na lausing na pap asida gi kanjabang ngamde thoidok hendokpa pangal amana kanbiba nattana akhoi isana isabu kanjaba ngamde masini Christmas miyoi babu kanbina ba amamba pap asidagi kanbina ba miyoi ba jati bu kanbina ba mapu ibungona miyoi ba oina pokpire aikhoigi irakta leire maha chahi 38 makhai chupna mapu ibungo do mi oina leibirami masi khwaidagi aruba wafamni angakpa wafamni masi bu khangbasini miyoi bana hingbagi mamal khangba hingbagi artha leiba haibase masi khangbasini
ꯇꯥꯏꯕꯪꯄꯥꯟ ꯑꯁꯤꯗ ꯑꯩꯈꯣꯏ ꯃꯤꯑꯣꯏꯕ ꯑꯃ ꯑꯣꯏꯅ ꯑꯇꯣꯞꯄ ꯖꯥꯇꯤꯒ ꯆꯥꯛꯆꯥ ꯐꯤꯖꯦꯠ ꯄꯨꯟꯕ ꯄꯥꯝꯗꯦ, ꯑꯩꯈꯣꯏ ꯍꯩꯅꯗꯦ꯫ ꯂꯣꯟ ꯇꯤꯟꯅꯗꯕ, ꯆꯥꯛꯆꯥ ꯐꯤꯖꯦꯠ ꯆꯠꯅꯕꯤ ꯇꯤꯟꯅꯗꯕ ꯑꯇꯣꯞꯄ ꯖꯥꯇꯤꯁꯤꯡꯒ ꯑꯩꯈꯣꯏꯗꯤ ꯂꯩꯃꯤꯟꯅꯕ ꯄꯥꯝꯗꯦ, ꯅꯨꯡꯁꯤꯗꯕ ꯍꯪꯒꯣꯏꯕ ꯄꯣꯛꯄ ꯌꯥꯎꯔꯤꯕꯅꯤ꯫ ꯑꯗꯨꯕꯨ ꯑꯁꯦꯡꯕ ꯃꯄꯨ ꯏꯕꯨꯡꯉꯣ, ꯁꯔꯒꯗ ꯁꯅꯥ ꯃꯅꯤ ꯃꯨꯛꯇꯥꯒꯤ ꯃꯔꯛꯇ ꯁꯔꯒꯗꯨꯠ ꯂꯤꯁꯤꯡ ꯂꯤꯁꯤꯡꯅ ꯊꯧꯒꯠꯂꯒ ꯂꯩꯔꯤꯕ ꯃꯍꯥꯛꯅ ꯑꯃꯣꯠꯄ ꯄꯥꯞꯀꯤ ꯇꯥꯏꯕꯪꯄꯥꯟ ꯆꯤꯟꯊꯤꯕ ꯃꯤꯍꯧꯕ ꯃꯤꯍꯥꯠꯄ ꯃꯤꯁꯤꯡꯒꯤ ꯃꯔꯛꯇ ꯆꯥꯗꯨꯅ ꯊꯛꯇꯨꯅ ꯋꯥꯔꯤ ꯋꯥꯇꯥꯏ ꯁꯥꯟꯅꯗꯨꯅ ꯆꯍꯤ 68 ꯃꯈꯥꯏ ꯂꯩꯔꯝꯕ, ꯃꯁꯤ ꯌꯥꯝꯅ ꯑꯉꯛꯄ ꯑꯃꯅꯤ꯫ ꯅꯪ ꯑꯩꯒꯤꯗꯃꯛꯇ ꯃꯍꯥꯛꯅ ꯃꯁꯤ ꯄꯨꯝꯕ ꯈꯥꯡꯈꯤꯕꯅꯤ꯫ ꯑꯩꯈꯣꯏꯒꯤ ꯁꯥꯙꯨ ꯁꯨꯟꯗꯔꯁꯤꯡꯒꯤ ꯃꯇꯥꯡꯗ ꯃꯍꯥꯛꯀꯤ ꯄꯨꯟꯁꯤ ꯋꯥꯔꯤ ꯏꯕ ꯂꯥꯏꯔꯤꯛ ꯑꯗꯨꯗ ꯍꯥꯏꯔꯤ, ꯇꯤꯕꯣꯠ ꯍꯥꯏꯔꯤꯕ ꯂꯝꯗꯨꯗ ꯄꯥꯎ ꯁꯟꯗꯣꯛꯄꯗꯨꯗ ꯃꯐꯝ ꯑꯗꯨꯒꯤ ꯅꯤꯡꯊꯧꯅ ꯃꯥꯕꯨ ꯐꯥꯔꯒ ꯑꯁꯤꯕ ꯁꯥ ꯉꯥ ꯂꯪꯊꯐꯝ ꯑꯆꯧꯕ ꯀꯣꯝ ꯑꯃꯗ ꯃꯥꯕꯨ ꯊꯥꯗꯗꯨꯅ ꯊꯝꯃꯤ ꯍꯥꯏꯔꯤ꯫ ꯌꯥꯝꯅ ꯅꯝꯊꯤꯕ ꯑꯄꯨꯝ ꯑꯁꯥꯟ ꯑꯗꯨꯒꯨꯝꯕ ꯃꯌꯥꯝꯅ ꯊꯟꯕ ꯃꯐꯝꯅꯤ꯫ ꯃꯤꯀꯨꯞ ꯑꯃ ꯐꯥꯎꯕ ꯃꯤꯑꯣꯏꯕ ꯀꯅꯥ ꯑꯃꯠꯇꯅ ꯂꯩꯕ ꯉꯝꯂꯣꯏꯗꯕ ꯑꯗꯨꯒꯨꯝꯕ ꯌꯥꯝꯅ ꯇꯨꯀꯠꯆꯕ ꯅꯝꯊꯤꯕ ꯃꯐꯝꯅꯤ꯫ ꯃꯗꯨꯗ ꯁꯨꯟꯗꯔꯕꯨ ꯂꯪꯊꯔꯒ ꯀꯣꯝ ꯑꯗꯨꯒꯤ ꯃꯈꯨꯝ ꯑꯗꯨ ꯈꯨꯝꯖꯤꯜꯂꯒ ꯊꯝꯃꯤ ꯍꯥꯏꯅ ꯍꯥꯏꯔꯤ꯫ ꯌꯥꯝꯅ ꯑꯋꯥꯕꯒꯤ ꯃꯁꯛꯅꯤ, ꯑꯗꯨꯕꯨ ꯃꯄꯨ ꯏꯕꯨꯡꯉꯣꯅ ꯀꯟꯕꯤꯈꯤꯕꯅꯤ꯫ ꯃꯁꯤ ꯑꯩꯅ ꯍꯥꯏꯖꯕꯒꯤ ꯃꯔꯝꯗꯤ ꯇꯥꯏꯕꯪꯕꯨ ꯁꯦꯝꯕꯤꯕ ꯃꯄꯨ ꯏꯕꯨꯡꯉꯣꯅ ꯃꯤ ꯑꯣꯏꯅ ꯁꯥꯌꯣꯜꯂꯛꯇꯨꯅ ꯑꯩꯈꯣꯏꯒꯤ ꯏꯔꯛꯇ ꯂꯩꯕꯤꯔꯝꯕꯁꯦ ꯌꯥꯝꯅ ꯑꯔꯨꯕ, ꯌꯥꯝꯅ ꯑꯉꯛꯄ, ꯌꯥꯝꯅ ꯈꯟꯊꯅꯤꯡꯉꯥꯏ ꯑꯣꯏꯕ ꯋꯥꯐꯝꯅꯤ꯫ ꯃꯥꯏꯆꯧ ꯌꯦꯁꯌꯥꯅ ꯍꯥꯏꯔꯤ, ꯁꯔꯒꯗꯨꯠ ꯂꯤꯁꯤꯡ ꯂꯤꯁꯤꯡꯅ ꯏꯕꯨꯡꯉꯣꯕꯨ ꯊꯧꯒꯟꯖꯕ, ꯏꯕꯨꯡꯉꯣꯕꯨ ꯊꯥꯒꯠꯇꯨꯅ ꯂꯣꯝꯕ ꯅꯥꯏꯗꯕ ꯃꯇꯝꯗꯒꯤ ꯍꯧꯅ ꯂꯦꯞꯄ ꯂꯩꯇꯅ ꯑꯁꯦꯡꯕ ꯍꯥꯏꯗꯨꯅ ꯊꯥꯒꯠꯂꯤꯕꯅꯤ꯫ ꯃꯇꯤꯛ ꯃꯉꯥꯜꯅ ꯌꯣꯝꯗꯨꯅ ꯂꯩꯔꯤꯕ ꯃꯄꯨ ꯏꯕꯨꯡꯉꯣꯅꯤ꯫ ꯑꯩꯈꯣꯏꯗꯤ ꯄꯨꯡꯈꯥꯏ ꯑꯃꯈꯛꯇ ꯐꯥꯎꯕ ꯊꯥꯒꯠꯄꯗ ꯑꯩꯈꯣই ꯋꯥꯔꯤ, ꯑꯩꯈꯣই ꯌꯥꯝꯅ ꯇꯟꯅ ꯃꯥꯕꯨ ꯊꯥꯒꯠꯂꯤꯕꯅꯤ, ꯑꯇꯟꯕ ꯄꯣꯛꯏ ꯑꯩꯈꯣꯏꯗꯤ꯫ ꯑꯗꯨꯒꯨꯝꯕ ꯅꯨꯡꯉꯥꯏꯔꯕ ꯃꯐꯝ ꯑꯗꯨ ꯊꯥꯗꯣꯛꯂꯝꯗꯨꯅ ꯅꯪ ꯑꯩꯕꯨ ꯀꯟꯕꯤꯅꯕꯒꯤꯗꯃꯛꯇ ꯃꯣꯠꯂꯕ ꯇꯥꯏꯕꯪꯄꯥꯟ ꯑꯁꯤꯗ ꯂꯥꯛꯈꯤꯕꯅꯤ꯫ ꯑꯗꯨꯅ ꯈ꯭ꯔꯤꯁꯃꯥꯁ ꯍꯥꯏꯕꯁꯦ ꯏꯆꯝ ꯆꯝꯕ ꯁꯦꯂꯦꯕ꯭ꯔꯦꯁꯟ ꯅꯠꯇꯦ, ꯁꯨꯞꯅꯇꯒꯤ ꯅꯣꯛꯇꯨꯅ ꯂꯥꯡꯗꯨꯅ ꯍꯔꯥꯎꯗꯨꯅ ꯖꯒꯣꯏ ꯁꯥꯒꯗꯕ ꯅꯠꯇꯦ, ꯌꯥꯝꯅ ꯃꯨꯟꯅ ꯈꯟꯊꯅꯤꯡꯉꯥꯏ ꯑꯣꯏꯔꯕ ꯑꯔꯨꯕ ꯋꯥꯐꯝꯅꯤ꯫ ꯖꯤꯁꯨꯅ ꯇꯥꯏꯕꯪꯗ ꯀꯔꯤꯒꯤ ꯂꯥꯛꯄꯅꯣ ꯍꯥꯏꯕꯗꯣ ꯉꯁꯤꯒꯤ ꯅꯨꯃꯤꯠ ꯑꯁꯤꯗ ꯑꯩꯈꯣꯏ ꯈꯟꯊꯃꯤꯟꯅꯁꯤ꯫ ꯑꯩꯈꯣꯏꯁꯦ ꯃꯤꯡꯆꯠ ꯊꯤꯕ ꯃꯤꯁꯤꯡꯒ, ꯑꯃꯣꯠꯄ ꯃꯤꯁꯤꯡꯒ, ꯐꯤꯖꯦꯠ ꯐꯤꯒꯥꯏ ꯁꯦꯠꯄ, ꯆꯥꯛꯅꯤ ꯐꯤꯅꯤꯕ ꯃꯤꯒ ꯑꯩꯈꯣꯏ ꯁꯝꯅꯅꯤꯡꯗꯦ꯫ ꯆꯠꯃꯤꯟꯅꯕ ꯑꯩꯈꯣꯏ ꯄꯥꯝꯗꯦ, ꯆꯥꯃꯤꯟꯅꯕ ꯑꯩꯈꯣꯏ ꯄꯥꯝꯗꯦ꯫ ꯑꯗꯨꯒꯨꯝꯕ ꯃꯤ ꯑꯗꯨꯒ ꯑꯩꯈꯣꯏ ꯃꯔꯤ ꯊꯝꯕ ꯄꯥꯝꯗꯦ꯫ ꯑꯗꯨꯕꯨ ꯈꯟꯊꯅꯤꯡꯉꯥꯏ ꯑꯣꯏꯕ ꯋꯥꯐꯝꯗꯤ ꯖꯤꯁꯨꯅ ꯄꯥꯄꯤꯁꯤꯡꯕꯨ ꯅꯨꯡꯁꯤꯕꯒꯤ, ꯀꯟꯕꯤꯕꯒꯤ ꯋꯥꯄꯥꯎꯗꯤ ꯑꯩꯈꯣꯏ ꯌꯥꯝꯅ ꯀꯟꯅ ꯁꯟꯗꯣꯛꯂꯤꯕꯅꯤ꯫ ꯖꯤꯁꯨꯅ ꯄꯥꯞꯀꯤ ꯄꯣꯠꯂꯨꯝ ꯄꯨꯕꯤꯈꯤꯕꯒꯤ ꯋꯥꯄꯥꯎꯗꯤ ꯑꯩꯈꯣꯏꯅ ꯊꯋꯥꯏ ꯌꯥꯎꯅ ꯁꯟꯗꯣꯛꯂꯤ꯫ ꯃꯁꯤ ꯌꯥꯝꯅ ꯈꯟꯊꯅꯤꯡꯉꯥꯏ ꯑꯣꯏꯕ ꯋꯥꯐꯝꯅꯤ꯫ ꯇꯥꯏꯕꯪꯄꯥꯟꯕꯁꯤꯗ ꯃꯃꯥ ꯑꯣꯏꯕꯤꯁꯤꯡꯒꯤ ꯃꯇꯥꯡꯗ ꯑꯩꯈꯣꯏ ꯌꯦꯡꯁꯤ꯫ ꯃꯌꯥꯝ ꯐꯝꯃꯤꯟꯅꯕ ꯃꯇꯝꯗ ꯃꯆꯥꯗꯨꯅ ꯑꯃꯥꯡ ꯑꯁꯣꯏ ꯇꯧꯔꯕꯗꯤ ꯃꯤ ꯄꯨꯝꯅꯃꯛ ꯅꯝꯊꯤ ꯍꯪꯒꯣꯏ ꯐꯥꯎꯗꯨꯅ ꯄꯨꯝꯅꯃꯛ ꯂꯥꯞꯊꯣꯛꯈꯤꯅꯤ, ꯅꯝꯊꯤꯔꯦ ꯇꯨꯀꯠꯆꯔꯦ ꯍꯥꯏꯒꯅꯤ꯫ ꯑꯗꯨꯕꯨ ꯃꯃꯥ ꯑꯣꯏꯕꯤ ꯑꯗꯨꯅꯗꯤ ꯃꯆꯥꯗꯨꯒꯤ ꯑꯃꯣꯠꯄ ꯑꯃꯥꯡꯕꯗꯨ ꯐꯖꯅ ꯁꯦꯡꯗꯣꯛꯂꯒ ꯃꯆꯥꯗꯨꯕꯨ ꯅꯨꯡꯁꯤꯅ ꯑꯃꯨꯛ ꯍꯟꯅ ꯀꯣꯟꯁꯤꯟꯕꯤꯕꯅꯤ꯫ ꯑꯗꯨꯅ ꯅꯪ ꯑꯩꯒꯤ ꯙꯔꯃ ꯆꯦꯟꯗꯕ ꯑꯃꯣꯠꯄ ꯄꯥꯞꯁꯤꯡ ꯑꯗꯣ ꯀꯅꯥꯃꯠꯇꯅ ꯊꯣꯡꯒꯠꯇꯨꯅ ꯄꯨꯕꯤꯔꯣꯏ꯫ ꯇꯥꯏꯕꯪ ꯀꯅꯥꯅꯁꯨ ꯃꯗꯨ ꯉꯝꯕ ꯊꯕꯛ ꯅꯠꯇꯦ꯫ ꯅꯪ ꯑꯩꯕꯨ ꯃꯔꯥꯜ ꯁꯤꯕꯤꯕ ꯈꯛꯇꯅꯤ ꯃꯤꯁꯤꯡꯅ ꯇꯧꯕ ꯉꯝꯕꯁꯤꯗꯤ꯫ ꯑꯗꯨꯕꯨ ꯃꯤꯑꯣꯏꯕꯕꯨ ꯁꯦꯝꯕꯤꯕ ꯃꯄꯨ ꯏꯕꯨꯡꯉꯣ ꯑꯗꯨꯅꯗꯤ ꯑꯩꯈꯣꯏꯕꯨ ꯀꯩꯗꯧꯉꯩꯗꯁꯨ ꯊꯥꯗꯣꯛꯄꯤꯗꯦ꯫ ꯃꯥꯅ ꯑꯩꯈꯣꯏꯕꯨ ꯊꯃꯣꯏ ꯁꯦꯡꯅ ꯅꯨꯡꯁꯤꯕꯤ, ꯑꯟꯀꯣꯟꯗꯤꯁꯅꯦꯜ ꯂꯚ, ꯃꯔꯝ ꯑꯃꯠꯇ ꯌꯥꯎꯗꯅ ꯃꯥꯅ ꯀꯥꯟꯅꯕ ꯐꯪꯕꯒꯤꯗꯃꯛꯇ ꯑꯩꯈꯣꯏꯕꯨ ꯅꯨꯡꯁꯤꯕ ꯅꯠꯇꯦ꯫ ꯃꯍꯥꯛꯅ ꯑꯩꯈꯣꯏꯕꯨ ꯑꯩꯈꯣꯏꯒꯤ ꯄꯥꯞ ꯑꯗꯨꯗ ꯁꯤꯅꯅꯕ ꯑꯁꯨꯝ ꯊꯥꯗꯣꯛꯂꯝꯕ ꯌꯥꯕꯅꯤ꯫ ꯑꯗꯨꯕꯨ ꯃꯍꯥꯛꯅ ꯑꯩꯈꯣꯏꯕꯨ ꯅꯨꯡꯁꯤꯕꯒꯤ ꯃꯔꯝꯅ ꯃꯤ ꯑꯣꯏꯅ ꯁꯥꯌꯣꯜꯂꯛꯇꯨꯅ ꯑꯩꯈꯣꯏꯒꯤ ꯏꯔꯛꯇ ꯑꯩꯈꯣꯏꯕꯨ ꯀꯟꯕꯤꯅꯕ ꯃꯍꯥꯛꯅ ꯂꯥꯛꯈꯤꯕꯅꯤ꯫ ꯃꯍꯥꯛꯅ ꯑꯩꯈꯣꯏꯒꯤ ꯄꯥꯞ ꯄꯨꯝꯕ ꯀ꯭ꯔꯣꯁꯇ ꯃꯍꯥꯛꯅ ꯄꯨꯕꯤꯈꯤꯕꯅꯤ꯫ ꯀ꯭ꯔꯣꯁ ꯍꯥꯏꯕꯁꯦ ꯅꯪ ꯑꯩꯒꯤ ꯀꯜꯂꯛꯄ ꯃꯤꯍꯧꯕ ꯀꯔꯥꯝꯕ ꯈꯝꯕꯟꯕ ꯄꯥꯞꯀꯤ ꯈꯨꯗꯝꯅꯤ꯫ ꯑꯩꯒꯤ ꯄꯥꯞꯀꯤ ꯄꯣꯠꯂꯨꯝ ꯑꯗꯣ ꯃꯍꯥꯛꯅ ꯊꯣꯡꯒꯠꯇꯨꯅ ꯄꯨꯕꯤꯈꯤꯕꯅꯤ꯫ ꯈꯪꯗꯕꯁꯤꯡꯅꯗꯤ ꯈ꯭ꯔꯤꯁꯇꯥꯟꯒꯤ ꯏꯁꯣꯔꯁꯦ ꯀ꯭ꯔꯣꯁꯇ ꯁꯤꯔꯦ ꯍꯥꯏꯕꯒꯤ ꯋꯥꯅꯤ꯫ ꯉꯁꯤꯒꯤ ꯈ꯭ꯔꯤꯁꯃꯥꯁꯀꯤ ꯅꯨꯃꯤꯠ ꯑꯁꯤꯗ ꯖꯤꯁꯨꯒꯤ ꯀ꯭ꯔꯣꯁꯀꯤ ꯋꯥꯔꯤ ꯌꯥꯎꯗꯅꯗꯤ ꯈ꯭ꯔꯤꯁꯃꯥꯁ ꯃꯄꯨꯡ ꯐꯥꯗꯦ ꯍꯥꯏꯅ ꯑꯩꯅ ꯈꯟꯖꯩ꯫
वा पाव खुदिंगमक्ता जीशुना क्रॉसता नंग अइगी पापकीदमक सिबी अदुगा हुमनी सुबदा अमुक हिंगतखी हाइबसे मसी हाइद्रगदी मपुंग फादबा वा पावनी सर्गदु गाब्रियलना इबुंगोगी लेबाकतु लोंबा नाइरो याना हाइरी खंदुना येंगबियु ममिंग चटलबा निंगथौरेल मखोयना सारंबा फुरा दलाल ngasi kananasu ningsingdre makoi hinglami haibadu ho ikoi taibang mina ningsingdi kaw khare taibang mi oibana phana kanna phana yamna phawrabasu matam khara khaktagini tha khara chahi kharagi matungda pumna ma kaw khiba ngaktani taibang panda makoi hinglami haiba phawba ningsingnadabani adubu ningthau singi ningthau oiba ꯅꯤꯡꯊꯧꯔꯦꯜ ꯖꯤꯁꯨꯒꯤ ꯂꯩꯕꯥꯛꯇꯤ ꯉꯁꯤꯁꯨ ꯂꯩꯔꯤ ꯂꯣꯝꯕ ꯅꯥꯏꯗꯅ ꯂꯩꯈꯤꯅꯤ ꯃꯍꯥꯛꯅꯗꯤ ꯐꯨꯔꯥ ꯗꯂꯥꯟ ꯑꯃꯠꯇ ꯁꯥꯔꯝꯗꯦ ꯑꯗꯨꯕꯨ ꯃꯥꯒꯤꯗꯃꯛꯇꯗꯤ ꯋꯥꯡ ꯆꯥꯎꯔꯕ ꯐꯨꯔꯥ ꯗꯂꯥꯟ ꯀꯌꯥ ꯁꯥꯒꯠꯄ ꯉꯁꯤ ꯐꯥꯎꯕ ꯂꯦꯞꯇꯦ ꯃꯍꯥꯛꯅ ꯏꯁꯩ ꯑꯃ ꯐꯥꯎꯕ ꯏꯔꯝꯗꯦ ꯑꯗꯨꯕꯨ ꯃꯥꯒꯤ ꯃꯤꯡꯂꯦꯟꯗ ꯏꯁꯩ ꯂꯤꯁꯤꯡ ꯂꯥꯛ ꯏꯗꯨꯅ ꯂꯩꯔꯤ ꯃꯍꯥꯛꯅ ꯂꯥꯏꯔꯤꯛ ꯑꯃ ꯐꯥꯎꯕ ꯏꯔꯝꯗꯦ ꯑꯗꯨꯕꯨ ꯇꯥꯏꯕꯪꯄꯥꯟꯁꯤꯗ ꯉꯁꯤ ꯈ꯭ꯋꯥꯏꯗꯒꯤ ꯃꯁꯤꯡ ꯌꯥꯝꯅ ꯏꯕ ꯂꯥꯏꯔꯤꯛꯇꯤ ꯖꯤꯁꯨꯒꯤꯅꯤ ngasi aikhoi taibang panbagi oiba athoiba mi singi dharma guru singi makhoigi mingda celebrate taunaba lakpa natti sarga amasung prithibi bu sembiba mapu ibungobu celebrate tauba laklibani aikoina mabu masak khangbase aikoigi ithaudangni mabu khangdaba yadaba amani aikoi mapu ibungo mahaki macha singni ngasi aikoina tauriba thaugalase lomba naidana ningsinggadabani माथि मापनगी कुंथ्रा तरुक हारी जीशुना मियाम तु उबद नुंसीबीबा पोकले हैना हाइबन बाइबल असिदा अमुक हिंगतपा हारिबा वाहैगी मथंगदा नुंसीबीबा पोकले हाइबसिना ख्वाइदगी मतिक लैबा वाहैनी हारिबा वाहै अनि असे बाइबल असिदगी लौथोखिबा तारबदी बाइबल असिगी ममल लैरोय अमुक हिंगतपा हारिबा वाहैसिनी अखोइगी आशा नुंसीबीबा पोकपा हाइबसे यामना मतिक लैबा वाहैनी कनागुम्बा मियोय अमा इना खुनबा मपांगल लैबा लौसिंग लैबा ओइरिबा मी अदुना नुंसीबीबा पोकपा हाइबसे यामना तांख्रबा अमनी ओइथोकपा यादबा वाफमनी फावबा हाइबा याय हैना खल्ली खुदम ओइना पॉलिटिकल की लीडर ऑफिसर सिंग वीआईपी सिंगी मरम दैखोय येंगसी मखोयना तोला तारबा लाइरबा सिंगबु मरम लैतना मरम चादना नुंसीबा हाइबसे अतांगबनी मसी लैरमलोय हाइना ऐ हाइबा पामी डॉक्टर सिंगी मतांगदसु येंगबियु चंगलुबा खुदिंगी मखोयना सेन फीस अदो लौबनी लाइरबनी हाइबदो मखोयना खंगबीदे अदुबु बाइबल ना हाइरी जीशुदी पांगल्लबा लौसिंग लैबा सर्ग अमसुं पृथ्वीगी मपुनी अदुबु मागी थमोइदी नुंसीबना थल्ली मदुनी महांगना मियाम अदुबु उबदा कंडीशन अमत्ता यावदना नुंसीबीबा पोखिबनी अदुना सर्गगी फंबाल थादोक्तुना मी ओइना पोखिबनी मसीनी यामना अंगकपसे अखोइ मियोइबना मसी अखोइगी लौसिंगना अखोइ खंगबा हिबना लांबा फंगलोरैदबा मागी नुंसीबनी चांगदम निंगाय लेत्रबा नुंसीबनी अखोइ मियोइबना ngasi फावबदा मांग ताकदुना हिंगदुना लैबसे मसी मपु इबुंगोगी नुंसीबीबदुनी मसीसु अखोइ खंगबा फै मांगना अखोइगी असोइबा अरानबा खुदिंगदा वायलंबा तारबदी ताइबंगपान सिदा मी कना अमत्ता ताइबंगपान सिदा हिंगलमलोय इचिलिनाव सिंग नाहा करंबा जातनो करी सागैनो कयाम ममिंग चटपनो कयाम सेन पाइबा कयाम लौसिंग लैबनो मदुसिंदु करिसु लैबा वाफम नत्ते नंगी पाप अदुना नंगबु अहिंगबा पुंसी फंगहलोय मसी अखोइ निंगसिंगबा फै बाइबल ना हाइरी अहानबा जोहान मंगागी 12 मचानुपाबु फंगलबा मी खुदिंगना हिंगबा अदु फंगी मचानुपाबु फंगदबा मी अदुनदी हिंगबा अदु फंगदे हिंगलिंगै मतम असिदा चिलिनाव सिंग पाप कोकचबा फंगदबा मी अदुदी हिंगबा फंगलोय मखोगी पंथुंगदी नोरोगनी अईगी पाप अदो अतोपना खंद्रबसु अइनदी ईश्वरगी मायुक्ता करी पाप तौखरे हाइबदो अखोइ इसा इसाना लोइना खंगजरिबनी अइबु कनबीननबा कोकपीनबा कना लैत्रबसु मपु इबुंगोनदी अइबु नुंसी अइबु कनबीबा कोकपीबा ngami
ꯃꯃꯥ ꯃꯄꯥ ꯑꯣꯏꯕꯁꯤꯡꯅ ꯃꯆꯥꯒꯤꯗꯃꯛ ꯑꯋꯥꯕ ꯈꯥꯡꯕꯒꯨꯝ ꯃꯄꯨ ꯏꯕꯨꯡꯉꯣꯅꯁꯨ ꯅꯪ ꯑꯩꯒꯤ ꯄꯥꯞ ꯑꯗꯨ ꯊꯣꯡꯒꯠꯇꯨꯅ ꯃꯍꯥꯛꯅ ꯄꯨꯕꯤꯕꯅꯤ, ꯑꯩꯕꯨ ꯃꯍꯥꯛꯅ ꯅꯨꯡꯁꯤ꯫ ꯃꯁꯤꯅꯤ ꯈ꯭ꯔꯤꯁꯃꯥꯁ, ꯃꯁꯤꯅꯤ ꯄ꯭ꯔꯚꯨ ꯖꯤꯁꯨ ꯄꯣꯛꯄꯒꯤ ꯁꯦꯂꯦꯕ꯭ꯔꯦꯁꯟ꯫ ꯂꯨꯛ 19:10ꯗ ꯌꯦꯡꯂꯕꯗꯤ ꯆꯍꯤ 19 ꯆꯨꯞꯅ ꯁꯦꯡꯗꯕ ꯊꯋꯥꯏꯅ ꯅꯥꯍꯜꯂꯕꯤ ꯍꯅꯨꯕꯤ ꯑꯗꯨꯕꯨ ꯖꯤꯁꯨꯅ ꯄꯣꯊꯥꯕ ꯅꯨꯃꯤꯠꯇ ꯐꯍꯟꯈꯤꯕꯅꯤ꯫ ꯕꯥꯏꯕꯜꯅ ꯍꯥꯏꯔꯤ ꯃꯃꯤꯠ ꯇꯥꯡꯕ ꯅꯨꯄꯥ ꯑꯃꯁꯨ ꯖꯤꯁꯨꯒꯤ ꯃꯐꯝꯗ ꯆꯪꯖꯕꯗ ꯃꯃꯤꯠ ꯎꯕ ꯐꯪꯖꯈꯤ꯫ ꯆꯍꯤ 19 ꯆꯨꯞꯅ ꯅꯥꯔꯕ ꯃꯤꯑꯣꯏ ꯑꯃꯁꯨ ꯑꯅꯥꯕꯗꯒꯤ ꯐꯍꯟꯕꯤꯈꯤ꯫ ꯁꯀꯌꯥꯅꯁꯨ ꯃꯁꯥꯃꯛꯇꯤ ꯑꯅꯥꯕꯗꯤ ꯅꯠꯇꯦ, ꯑꯗꯨꯕꯨ ꯄꯥꯞꯅ ꯌꯣꯝꯁꯤꯜꯂꯤꯕ ꯄꯥꯞꯀꯤ ꯑꯅꯥꯕꯅ ꯅꯥꯔꯤꯕ ꯃꯤꯅꯤ꯫ ꯖꯤꯁꯨꯗ ꯆꯪꯖꯕꯒꯤ ꯃꯔꯝꯅ ꯍꯤꯡꯕꯒꯤ ꯂꯝꯕꯤ ꯑꯗꯨ ꯃꯍꯥꯛꯅ ꯐꯪꯖꯈꯤꯕꯅꯤ꯫ ꯑꯋꯥ ꯑꯅꯥ ꯅꯪꯂꯤꯕ ꯃꯤꯑꯣꯏ ꯀꯌꯥ ꯀꯟꯕ ꯐꯪꯖꯈꯤ꯫ ꯉꯁꯤ ꯈ꯭ꯔꯤꯁꯃꯥꯁꯀꯤ ꯊꯧꯔꯝ ꯑꯁꯤꯗ ꯂꯥꯛꯂꯤꯕ ꯅꯪ ꯑꯩꯒꯤ ꯀꯥꯟꯅꯕꯁꯤ ꯀꯔꯤꯅꯣ? ꯑꯅꯧꯕ ꯐꯤꯔꯣꯜ ꯁꯦꯠꯇꯨꯅ ꯗꯦꯀꯣꯔꯦꯁꯟꯗ ꯉꯥꯎꯗꯨꯅ ꯂꯥꯡꯗꯨꯅ ꯆꯥꯗꯨꯅ ꯊꯛꯇꯨꯅ ꯍꯔꯥꯎꯕꯁꯤꯅ ꯈ꯭ꯔꯤꯁꯃꯥꯁꯅꯤ ꯍꯥꯏꯅ ꯈꯜꯂꯕ꯭ꯔꯥ? ꯄ꯭ꯔꯚꯨ ꯖꯤꯁꯨꯗꯒꯤ ꯀꯥꯟꯅꯕꯗꯨ ꯑꯩꯈꯣꯏ ꯐꯪꯖꯍꯧꯁꯤ꯫ ꯂꯣꯝꯕ ꯅꯥꯏꯗꯕ ꯍꯤꯡꯕꯗꯣ ꯐꯪꯖꯅꯕ ꯑꯩꯈꯣꯏ ꯆꯪꯖꯍꯧꯁꯤ꯫ ꯏꯅꯥꯛ ꯈꯨꯟꯕ ꯄꯥꯈꯪ ꯑꯗꯨꯅ ꯂꯣꯝꯕ ꯅꯥꯏꯗꯕ ꯍꯤꯡꯕ ꯐꯪꯅꯕ ꯑꯩꯅ ꯀꯔꯤ ꯇꯧꯕ ꯇꯥꯕꯒꯦ ꯍꯥꯏꯅ ꯍꯪꯈꯤꯕꯒꯨꯝ ꯅꯪ ꯑꯩꯅꯁꯨ ꯑꯩꯈꯣই ꯄ꯭ꯔꯚꯨ ꯖꯤꯁꯨꯗ ꯑꯩꯈꯣꯏ ꯍꯪꯖꯁꯤ꯫ ꯖꯤꯁꯨꯅꯗꯤ ꯏꯇꯨꯡ ꯏꯜꯂꯨ ꯍꯥꯏꯅ ꯍꯥꯏꯈꯤꯕꯅꯤ꯫ ꯃꯁꯤꯅꯤ ꯈ꯭ꯔꯤꯁꯃꯥꯁꯇꯤ꯫ ꯈ꯭ꯔꯤꯁꯃꯥꯁ ꯂꯥꯛꯄꯁꯤꯗ ꯊꯋꯥꯏ ꯑꯁꯦꯡꯕꯅ ꯁꯣꯛꯄꯤꯗꯗꯨꯅ ꯉꯁꯤ ꯑꯁꯨꯝ ꯑꯩꯈꯣꯏꯅ ꯍꯟꯈꯤꯕ ꯇꯥꯔꯒꯗꯤ ꯈ꯭ꯔꯤꯁꯃꯥꯁ ꯌꯥꯎꯕꯒꯤ ꯀꯥꯟꯅꯕ ꯀꯔꯤꯅꯣ? ꯈ꯭ꯔꯤꯁꯃꯥꯁ ꯑꯁꯤꯗ ꯄꯨꯟꯁꯤꯅ ꯍꯤꯡꯕꯒꯤ ꯃꯃꯜ ꯑꯗꯣ ꯈꯪꯅꯅꯕ ꯑꯩꯈꯣꯏ ꯇꯧꯁꯤ꯫ ꯊꯃꯣꯏꯅꯨꯡꯗ ꯖꯤꯁꯨꯕꯨ ꯑꯩꯈꯣꯏ ꯊꯃꯣꯏꯅꯨꯡ ꯑꯁꯤꯗ ꯄꯣꯛꯍꯟꯁꯤ꯫ ꯊꯃꯣꯏꯒꯤ ꯅꯤꯡꯊꯧ ꯑꯣꯏꯅ ꯑꯩꯈꯣꯏꯅ ꯃꯍꯥꯛꯄꯨ ꯂꯧꯁꯤꯟꯁꯤ꯫ ꯇꯥꯏꯕꯪꯄꯥꯟ ꯑꯁꯤꯗ ꯃꯤ ꯀꯅꯥ ꯑꯃꯠꯇꯅꯁꯨ ꯃꯤꯡꯆꯠ ꯂꯩꯗꯨꯅ, ꯏꯀꯥꯏ ꯈꯨꯝꯅꯕꯤꯗꯨꯅ, ꯄꯥꯡꯒꯜ ꯐꯗꯨꯅ, ꯅꯍꯥ ꯑꯣꯏꯗꯨꯅ ꯑꯁꯨꯝ ꯂꯩꯔꯣꯏ꯫ ꯑꯗꯨꯒꯨꯝꯕ ꯃꯤ ꯇꯥꯏꯕꯪꯄꯥꯟ ꯑꯁꯤꯗ ꯀꯅꯥꯝꯇ ꯂꯩꯇꯦ꯫ ꯑꯩꯈꯣꯏ ꯈꯨꯗꯤꯡꯃꯛꯀꯤ ꯑꯔꯣꯏꯕ ꯃꯇꯝ ꯍꯥꯏꯕ ꯑꯃ ꯂꯥꯛꯀꯅꯤ꯫ ꯑꯔꯣꯏꯕ ꯁꯣꯔ ꯍꯣꯟꯒꯅꯤ꯫ ꯃꯇꯝ ꯑꯗꯨꯗ ꯑꯩꯈꯣꯏꯅ ꯈꯜꯂꯛꯀꯅꯤ, ꯑꯩꯕꯨ ꯑꯁꯦꯡꯕ ꯄꯨꯟꯁꯤ ꯃꯄꯨ ꯏꯕꯨꯡꯉꯣꯒꯤꯗꯃꯛ ꯍꯤꯡꯕ ꯄꯨꯟꯁꯤ ꯑꯗꯨ ꯑꯣꯏꯈꯤꯕ꯭ꯔꯥ? ꯈ꯭ꯔꯤꯁꯃꯥꯁ ꯌꯥꯝꯅ ꯂꯨꯔꯕ ꯋꯥꯐꯝꯅꯤ꯫ ꯃꯗꯨꯗꯤ ꯅꯍꯥꯛꯅ ꯃꯄꯨ ꯏꯕꯨꯡꯉꯣꯗꯣ ꯃꯁꯛ ꯈꯪꯂꯕ꯭ꯔꯥ? ꯑꯍꯥꯟꯕ ꯖꯣꯍꯥꯟ 2:18 ꯑꯁꯨꯝꯅ ꯍꯥꯏꯕꯅꯤ, ꯇꯥꯏꯕꯪꯄꯥꯟ ꯑꯃꯁꯨꯡ ꯃꯤꯑꯣꯏꯕꯒꯤ ꯑꯄꯥꯝꯕꯁꯤꯡ ꯑꯁꯤ ꯃꯥꯡꯈꯤꯒꯅꯤ, ꯑꯗꯨꯕꯨ ꯏꯁꯣꯔꯒꯤ ꯅꯤꯡꯕ ꯇꯧꯕ ꯃꯍꯥꯛ ꯑꯗꯨ ꯃꯇꯝ ꯄꯨꯝꯕꯗ ꯂꯦꯡꯗꯅ ꯂꯩꯒꯅꯤ ꯍꯥꯏꯅ ꯍꯥꯏꯕꯅꯤ꯫ ꯑꯩꯈꯣꯏ ꯑꯁꯦ ꯃꯇꯝ ꯄꯨꯝꯕꯗ ꯂꯦꯡꯗꯅ ꯂꯩꯅꯅꯕ ꯁꯦꯝꯕꯤꯕꯅꯤ꯫ ꯐꯠꯇꯕꯅ, ꯄꯥꯞꯅ ꯑꯩꯈꯣꯏꯕꯨ ꯑꯃꯝꯕꯗ ꯃꯥꯡꯍꯟꯈꯤꯕ ꯌꯥꯕꯅꯤ꯫ ꯑꯗꯨꯅ ꯁꯦꯂꯦꯕ꯭ꯔꯦꯠ ꯇꯧꯔꯤꯕ ꯈ꯭ꯔꯤꯁꯃꯥꯁ ꯑꯁꯤꯗ ꯃꯄꯨ ꯏꯕꯨꯡꯉꯣꯅ ꯑꯩꯈꯣꯏꯒꯤꯗꯃꯛ ꯄꯥꯝꯕꯩ ꯑꯃ, ꯊꯧꯔꯥꯡ ꯑꯃ ꯁꯤꯟꯕꯤꯕꯅꯤ꯫ ꯃꯗꯨ ꯁꯦꯡꯅ ꯑꯩꯈꯣꯏ ꯈꯪꯅꯅꯕ ꯇꯧꯁꯤ꯫ ꯖꯤꯁꯨꯒ ꯂꯣꯏꯅꯅ ꯀ꯭ꯔꯣꯁꯇ ꯄꯥꯡ ꯇꯤꯡꯃꯤꯟꯅꯈꯤꯕ ꯅꯨꯄꯥ ꯑꯗꯨꯅꯗꯤ ꯀ꯭ꯔꯣꯁ ꯃꯊꯛ ꯑꯗꯨꯗ ꯃꯥꯒꯤ ꯄꯨꯟꯁꯤꯒꯤ ꯑꯔꯣꯏꯕ ꯃꯤꯀꯨꯞ, ꯑꯔꯣꯏꯕ ꯃꯇꯝ ꯑꯗꯨꯗ ꯕꯞꯇꯥꯏꯖ ꯇꯧꯈꯤꯗꯕ ꯑꯣꯏꯔꯕꯁꯨ ꯖꯤꯁꯨꯕꯨ ꯃꯁꯛ ꯈꯪꯗꯨꯅ ꯃꯥꯕꯨ ꯊꯥꯖꯗꯨꯅ ꯆꯪꯖꯈꯤ꯫ ꯖꯤꯁꯨꯅ ꯃꯥꯒꯤ ꯅꯨꯡꯁꯤ ꯃꯤꯠꯌꯦꯡ ꯇꯥꯕꯤꯗꯨꯅ ꯅꯨꯄꯥꯗꯣ ꯄꯥꯞꯇꯒꯤ ꯀꯟꯖꯕ ꯐꯪꯖꯗꯨꯅ ꯂꯣꯝꯕ ꯅꯥꯏꯗꯕ ꯄꯨꯟꯁꯤ ꯐꯪꯖꯈꯤꯕꯅꯤ꯫ ꯍꯧꯖꯤꯛ ꯐꯥꯎꯕ ꯑꯩꯈꯣই ꯍꯛꯆꯥꯡ ꯐꯗꯨꯅ ꯍꯤꯡꯗꯨꯅ ꯂꯩꯔꯒ ꯈ꯭ꯔꯤꯁꯃꯥꯁ ꯁꯦꯂꯦꯕ꯭ꯔꯦꯠ ꯇꯧꯕ ꯉꯝꯖꯕꯁꯦ ꯏꯁꯣꯔꯕꯨ ꯊꯥꯒꯠꯐꯝ ꯊꯣꯛꯄꯅꯤ꯫ ꯌꯥꯝꯅ ꯑꯩꯈꯣꯏ ꯍꯔꯥꯎꯅꯤꯡꯉꯥꯏꯅꯤ꯫ ꯀ꯭ꯔꯣꯁ ꯃꯊꯛꯇ ꯄꯥꯡ ꯇꯤꯡꯂꯤꯕ ꯅꯨꯄꯥ ꯑꯗꯨꯅꯗꯤ ꯁꯦꯂꯦꯕ꯭ꯔꯦꯠ ꯇꯧꯕꯒꯤ ꯃꯇꯝ ꯂꯩꯈꯤꯗꯦ꯫ ꯑꯩꯈꯣꯏꯗꯤ ꯄ꯭ꯔꯚꯨꯒꯤꯗꯃꯛ ꯊꯕꯛ ꯃꯌꯥꯝ ꯑꯃ ꯇꯧꯖꯕꯒꯤ ꯃꯇꯝ ꯄꯤꯕꯤꯔꯤ꯫ ꯖꯤꯁꯨꯕꯨ ꯃꯁꯛ ꯈꯪꯖꯕꯁꯦ ꯑꯩꯈꯣꯏꯒꯤ ꯂꯥꯏꯐ ꯏꯟꯁꯨꯔꯦꯟꯁꯅꯤ꯫ ꯐꯪꯖꯔꯤꯕ ꯃꯇꯝ ꯑꯁꯦ ꯑꯩꯈꯣꯏ ꯌꯥꯝꯅ ꯁꯤꯔꯤꯌꯁ ꯑꯣꯏꯅ ꯂꯧꯁꯤ꯫ ꯑꯩꯈꯣꯏ ꯅꯣꯡꯃꯗꯤ ꯃꯄꯨ ꯏꯕꯨꯡꯉꯣꯒꯤ ꯃꯥꯡꯗ ꯂꯦꯞꯀꯅꯤ꯫ ꯃꯇꯝꯗꯨꯗ ꯃꯤꯑꯣꯏ ꯀꯅꯥ ꯑꯃꯠꯇꯅꯁꯨ ꯅꯪ ꯑꯩꯕꯨ ꯃꯇꯦꯡ ꯄꯥꯡꯕꯤꯕ ꯉꯝꯂꯣꯏ꯫ ꯏꯆꯤꯜ ꯏꯅꯥꯎꯁꯤꯡ, ꯋꯥꯔꯤ ꯑꯃ ꯂꯤꯖꯔꯒ ꯂꯣꯏꯁꯤꯟꯖꯒꯦ꯫ ꯑꯁꯦꯡꯕ ꯋꯥꯔꯤꯅꯤ꯫ ꯑꯃꯦꯔꯤꯀꯥꯒꯤ ꯗ꯭ꯔꯒ ꯕꯤꯖꯤꯅꯦꯁ ꯇꯧꯕ, ꯁꯦꯟ ꯌꯥꯝꯅ ꯄꯥꯏꯕ ꯅꯨꯄꯥ ꯑꯃ ꯅꯣꯡꯃ ꯄꯨꯂꯤꯁꯅ ꯐꯥꯏ꯫ ꯑꯗꯨꯕꯨ ꯅꯨꯄꯥ ꯑꯗꯨꯅ ꯂꯩꯕꯥꯛ ꯑꯗꯨꯒꯤ ꯈ꯭ꯋꯥꯏꯗꯒꯤ ꯃꯃꯤꯡ ꯆꯠꯄ ꯎꯀꯤꯜ ꯑꯃ ꯐꯥꯗꯨꯅ ꯃꯁꯥꯕꯨ ꯀꯟꯖꯕ ꯉꯝꯈꯤꯕꯅꯤ꯫ ꯃꯗꯨꯒꯤ ꯃꯇꯨꯡꯗ ꯃꯍꯥꯛ ꯑꯀꯤꯕ ꯌꯥꯎꯗꯅ ꯃꯥꯒꯤ ꯕꯤꯖꯤꯅꯦꯁ ꯑꯗꯣ ꯑꯃꯨꯛ ꯍꯦꯟꯅ ꯀꯟꯅ ꯃꯍꯥꯛꯅ ꯆꯠꯊꯈꯤ꯫ ꯃꯔꯝꯗꯤ ꯁꯦꯟ ꯄꯥꯏꯕ ꯑꯐꯥꯎꯕ ꯎꯀꯤꯜ ꯂꯩ ꯍꯥꯏꯅ ꯃꯍꯥꯛꯅ ꯈꯟꯈꯤꯕꯅꯤ꯫ ꯃꯍꯥꯛꯄꯨ ꯄꯨꯂꯤꯁꯅ ꯑꯃꯨꯛꯁꯨ ꯐꯥꯏ꯫ ꯑꯗꯨꯕꯨ ꯃꯥꯒꯤ ꯎꯀꯤꯜ ꯑꯗꯨꯅ ꯑꯃꯨꯛ ꯃꯍꯥꯛꯄꯨ
kanbiki ahumlak suna mahak amuksu phare adubu mahak karisu chingnade noktuna leithogi mahakna court kabagi matamdu jawrabada magi ukil aduda call tawi adubu call ado changkhidre mana call tawbado receive tawkhidre mahak chingnaba hawi adubu matamdu yawrabada mahakpu court puthoi magi marup ukil ado judge oina phamboi madu ubada nupadu yamna haraujei aigi marupni khangnaba chanabani khanduna mahakna nokchei handakte sen chauna pine haina mahakna judge aduda mana haibani adubu judge aduna nupadubu chahi 15 gi oina jail da thajinki nupaduna court adu thadoktuna jail da chatlamdai gi matamduda judge aduda hangi sir wa mata I hangjage nahangna ibu kawrabra haina hangi maduda judge aduna hai matamdudadi aidi ukilni adubu hojikti ayu wayan mapu judge ni lawyer ukil oringi matam adudadi aise nangi marupni adubu hojikti ay wayan bani judge ne ana khumki marup sing aikoina hinglingai asidadi prabhu jisu aikoigi ukilni lawyer ni adubu aikoina mit usinba numit adudadi marup oriba ukil oriba prabhu jisu ga unaba nattana wayan mapu judge oigadaba prabhu jisu ga ikoi matamadudadi unagadawbani Bible na hairi pap pumba kokpi khraba mi singado yai phabani ngasi aikoigi matam leiringai sida prabhu bu kanbiba mapu ni haina lawsin jasi magi haiba ikoi illasi Christmas haiba se icham chamba festival natti matam ase jisu bu thamoi nungda lawsin jabagi matamni punsibu masak khanggadaba matamni jisu ga unakhiba ason ana khongtek mitang pumbana kanabado phangjaki cross mathakta pang tingliba nupa aduna sumagi aroiba mikup aduda kanjaba phangkhibani mi pumna magna magi manakta lakhiba sing aduna kanaba phangki nahakna di kari phangle loma naidaba hingbadu phangjarabra nahaki pabado kokpi khrabra madu natragadi ngasi se nahaki yabiba matamni tamina khraba wahi ekho mayam gi mathakta ibungona bor pina biba oirasanu amen